Langlen ahing tumdana nongdol thakta thokliba thajamabu yenglaka miludagi pirang iput phaurakli lepa lektana sintharakli maichak kayagi horakpham thamoi masu pendaba sing aduna khangba ngamthraduna machinda tapna solai ima nangbu kaita leibage ima nacha khangba ngamdre ima gi saktam mapung phana uba phanghodrabi nachabu warobro karigi aki tujungba saktam oina nachabu kauramliba nongmata ningsingdi haiduna saurabro ima Langlen sintharakliba mapi adu sat sat taithokduna amuksu haidai ai thauna leitaba yade ai sonthabagi matam natte ima amadi ichegi lamman ai soidana khumgani ai thauna leitaba yade ima nangmu mafam kaida leibage ai imagi saktam uninge Langlen khuru kunduna makhada famtharaga penna kapche nongdol thakki thaja mabusu warauna yengche pumna makhanglaba taraba nawbina likli manung adudagi nanthokna wakanna hotnaje adubu ngamlamde asengbana kanano aranba achumbana karino khanglaba mahakki macha Langlenbu uningbana ngauchutnarami tharona dathoba aigi chanajabi itabu thadokpiyo nupi ama oina nupi amagi awaba ai khange mahak soidana macha nupi gi manakta chaninglamganiye thobana aisu khangi tharo icha Langlenasu mamabu soidana uninglamgani haiba memchana thoba chatlu mama machabu amuktangdi unahalune ibungo tharo amadi memchana haibudagi thobasu yaraklami tharo memcha amadi thoba Langlengi manaktamna laklami Langlen leimai duda phamthaduna kaptuna leiribudu ure apokpi mama natrabasu piklingaidagi macha sakna yokjarakpa machana adumna kaptuna leiba adu ubada memcha sangsinduna chathoi Langlena ima ai mamagi masakto yamna uninge thoba makutta pairakliba likli adu makhum hangdorai tharo amadi thoba yengnai tharona iche akoi ani makhada kumlasi karigumba akoi ani leirabadi Langlena mamabu uba phanglaroye hoi hoi thobana likli adu makhum hangdoraklabasu nawbidi thoraktre thobana nawbiya ngaihaktang aduda mafam adu pungchik chiklami nungsiraba leinamga loinana apikpa mangal amasu ngalare mafam adusu pungan ngalami mangaldugi marumda nawbi ningthiraba saktam adu uba phanglai Langlen tanik yengduna dumaklei angauba fisol ngakta setuna mangda leplare nawbi machagi maithongda taruna chintharakliba pirang adu sangsinduna taithokchai thoba madu ubada angakpa haibdu oire nawbi mapuroifda amuk nungsini yenglai nawbina chathoi Langlena mama nawbina makhatarae nang imabu warobro imana nangbu mapung phana nawkonba phangkidre Langlena mama nacha karisu waraujade nacha nangasi imabu uba phangjaba asina nachagi apenbani ima ngasidi nacha chaure ima amadi ichegi lamman ai soida singganiye nawbina ima pele chathoi numitugi lamman nangna singadabani mikup adu awa nungai pumba wari sanare somdana malemna ima Rani nachana kauri padutaraduna hey kaidorokene lan lakpadona kauri sibo ima sikanano napani kaidoroke pabungi asengba maming Rani machada ngakna yengduna thoiba kumo ima mani napabungi asengba mamingni Malem leplambadagi maning halli Malemna ima kaidoroke ichabo ima matau karamna pabungi ming lotlibano thoiba haidokpa lithokpada hangkoiba warini ne ibungo ima warido liyo aigi jingnabase amukta kokhalo ima phare ichana aduk laktang narabadi ima waridu liyage
खाब खंबा अमदी खेलेन मखोय अहुम पार्टी तौदुना लेरम्मी खाबना नुंगाइरे सिमा ngaire नुंगाइब हाइदो नुंगाइबसु फंगौरे थबकसु फंगौरे खंबना अदुनिने नुंगबु नुंगाइते लेरांगदो खेलेना फदी फजबनी है लेरांगदो हा हातोक पिदना थनमलगा नुंगती पोथानबु ओइरमलदी नुंगाइदौने खंबना उस हाइगुमदना पामदी पामु है खाबना यारेदा नोइदगी हेना अइना पामुरिबनी माना पिक्ट्रु पीलिङैदगी अइना माबु नुसिजरैसे अदुबु उपाय लेत्रे चतख्रे खुत्ता लोइख्रे मखोय अहुमदु पेना नोकमिनरी खंबना अस अइ मपानमुक्ता थोलुकिगे हे रानी लुमदुना तारंबदगी खंबा हुगलकपा अदुदा चाखुमदा चंगलई खंबा मसा फाउबा चटपा ngamdabadagi मपानदा थोरई अस मम्मी है तुंगदा मी अमा लाकपगी मखोल तारई खंबना इता हुरानबदौना लाक्तौ सरुक थोरकपा याद्रो खोंजेल अदु अमुक चप लेपख्रे ए हौनदना अमुक लेरनु लाओदा खंबा ममाय लेथोरकपा मतमदा कनासु लेरमदे खंबदु ममित नोइरगा ए कनासु लेतेना ममांग अमुक ओंथोरकपदा मागी मपा ओइरपना नुपी अमा तुम ओंथोक्तुना लेप्तुना लेबदु उरे कनानोने अदुदा लेरिदुबो करी हाइगदबनो कायदा चतोइनो नुपी अदु मखोंग तपना थांगदुना येनाखारोमदा चंखि कइनो असिबु इताउ खेलेनगी नुपी नत्तब्रो मानिदा कइदौरबजानोने खंबा नुपी अदुना चटखिबा अदोमदा मासु चंगलई नुपी अमा नोंथदुना कपलमी खंबना ऐमा इबेमबरा नी नत्तब्रो नुपी अदु करिसु खुमदे खंबना मुक्सु हाइरई कइदौरबगे नंगना कपलिसिबो अइंगोंदा सेंगना हायुने नुपी अदुगी सक्तम अदु रानी की सक्फम ओंदुना तामो अइ याम पेंदे अइ याम साउनिंग ngasiदी ऐमा कइदौरगे हायो अइंगोंदा तामो नत्तेने नंबु अखोइना पुनबसे नुंगाइतब्रो सेसे नमाइदो नोनखलौसे ममाय अदु तपना नोनखलकपदा मैना तंखाय अमा चाक्तुना लेरम्मी मसा पुंबा ई तैरबा नौबीगी सक्फम ओनखी इमा नौबी तपना संसादुना मंग अदु थेक थेक्तुना खंबा तमना चंगसिलाई खंबा चेनगे तौबदगी तुसिंदुना मखुना नमलगा मनिंग हलई सुमांग मपा यौरकपदा खेलेना इता नखुद खुमलिसे हांदोसे कदौरगे नंबो से मिट पांगोइ ताव खंबा तपना मखुद अदु लौथोरई अदुगा अकोइबदु यंगलई उरे खेलेनगी सुमांग मतोंदा हौरिबा नासिक पांबी अदुदा नौबी माबु चागतबगी मगोंदा मया हिगतुना मुन्ना येंगदुना मखोंग यानथदुना फमदुना लैबदु खंबा मखुद अदुना थिल्ली खाब खेलेन थिल्लिबा अदोमदा यंगलई कनासु लेरमदे खेलेना अस इताव कइनो निसागा लोय हले कइनो तौरिसिबो इताव नुपी नौबी असिदा खाबना सीग्रबा नुपीदुबु कमाय उदोइनो हा अस तानिंगदेदा लाओ चलसे अई नंग थिलमगे खंबगी वादु कनानसु थाजबिदे खेलेन खंबा अमदि खाबा थिंदोकलुरगा मयुमदा चंगलक्तुना हिप्तुना तुमख्रे अहिंगी मतमनी खेलेन तुमलंबदगी मिकअप थोरई मताई कादा योट अमना मखादा सुबगी मखोन कोक कोक हाइना मखोन अमा तारमी रानी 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 तुमथगिबा तंजा ओइबना कौरिबदु तारमदे खेलेन फमुंगदगी कुमथदुना मयाई का तमना लाई खोंजेल अमना माबु लाओ लाओ हाइबगी मवोंगदा तमना तारी खेलेन अमंबा मरक अदुदा फिंगौ शेटपा अमा फमदुना लेबा अदु उरई खेलेन मसादु अकीबा खरदि फावी मयाई कागी बल्बदु थालुबा मतमदा कनासु लेरमदे खेलेन कनासु लेते हाइदुना ममाई लेदुना लाई महाकना मुथतलमद्रबा बल्ब अदु मसा मथंदा मुथतखी अकोइबा अदुदा अंगांग मचागी खोंजी मखोल अमदी अंगांग मचाना कप्पगी मखोन कया अमन निलम्मी
ꯈꯦꯂꯦꯟ ꯃꯥꯒꯤ ꯀꯥ ꯇꯝꯅ ꯌꯥꯝꯅ ꯊꯨꯅ ꯆꯪꯁꯤꯜꯂꯛꯏ ꯑꯗꯨꯒ ꯕ꯭ꯂꯥꯡꯀꯦꯠꯅ ꯃꯀꯣꯛ ꯑꯗꯨ ꯀꯨꯞꯁꯤꯜꯂꯤ꯫ ꯕ꯭ꯂꯥꯡꯀꯦꯠ ꯑꯗꯨꯒꯤ ꯃꯅꯨꯡꯗ ꯃꯈꯣꯡꯗꯒꯤ ꯅꯥꯎꯕꯤꯒꯤ ꯇꯝꯊꯤꯔꯕ ꯁꯛꯇꯝ ꯑꯗꯨ ꯂꯤꯠꯈꯠꯂꯛꯏ꯫ ꯈꯦꯂꯦꯟ ꯕ꯭ꯂꯥꯡꯀꯦꯠ ꯑꯗꯨ ꯍꯥꯏꯗꯣꯛꯇꯨꯅ ꯃꯈꯥꯗ ꯆꯣꯡꯊꯔꯛꯏ꯫ ꯃꯁꯥ ꯑꯗꯨꯁꯨ ꯀꯤꯕꯅ ꯂꯣꯏꯔꯦ꯫ ꯇꯞꯅ ꯑꯃꯨꯛ ꯐꯃꯨꯡꯗ ꯀꯥꯈꯠꯂꯛꯏ꯫ ꯈꯦꯂꯦꯟ ꯍꯤꯞꯊꯕꯒ ꯃꯩꯗꯨ ꯃꯨꯠꯈꯤ꯫ ꯈꯦꯂꯦꯟ ꯃꯥꯒꯤ ꯐꯣꯟꯗꯒꯤ ꯐ꯭ꯂꯥꯁ ꯂꯥꯏꯠꯇꯨ ꯊꯥꯜꯂꯛꯏ꯫ ꯃꯍꯥꯛꯀꯤ ꯅꯥꯀꯟꯗ ꯅꯥꯎꯕꯤ ꯍꯤꯞꯇꯨꯅ ꯂꯩꯔꯝꯃꯤ꯫ ꯈꯦꯂꯦꯟ ꯀꯟꯅ "ꯏꯃꯥ!" ꯔꯥꯅꯤꯅ "ꯇꯥꯃꯣ, ꯀꯩꯗꯧꯔꯒꯦ?" ꯈꯦꯂꯦꯟ ꯇꯥꯁꯤꯟꯗꯨꯅ ꯑꯗꯨꯃꯛ ꯐꯝꯃꯒ ꯂꯩ꯫ ꯔꯥꯅꯤꯅ "ꯇꯥꯃꯣ, ꯑꯩꯅꯦ." ꯈꯦꯂꯦꯟ ꯈꯨꯝꯂꯤꯕ ꯃꯃꯥꯏ ꯑꯗꯨ ꯍꯥꯡꯗꯣꯔꯛꯏ ꯑꯗꯨꯒ ꯌꯦꯡꯂꯛꯏ꯫ "ꯇꯥꯃꯣ, ꯀꯩꯗꯧꯔꯒꯦ ꯅꯪꯕꯣ?" ꯈꯦꯂꯦꯟ ꯒ꯭ꯌꯥꯟ ꯇꯥꯔꯗꯨꯅ "ꯀꯩꯁꯨ ꯇꯧꯗꯦ." "ꯏꯁꯤꯡꯁꯦ ꯑꯝꯇ ꯊꯛꯆꯤꯟꯕꯤꯌꯨ." ꯏꯁꯤꯡꯗꯨ ꯂꯧꯔꯒ ꯊꯛꯏ ꯑꯗꯨꯒ ꯊꯣꯡꯅꯥꯎꯔꯣꯝꯗ ꯍꯥꯏꯐꯦꯠ ꯌꯦꯡꯂꯨꯏ꯫ ꯅꯥꯎꯕꯤꯒꯤ ꯑꯀꯤꯕ ꯁꯛꯇꯝ ꯑꯗꯨ ꯈꯦꯂꯦꯟꯗ ꯅꯣꯛꯇꯨꯅ ꯌꯦꯡꯗꯨꯅ ꯂꯩꯔꯝꯃꯤ꯫ ꯈꯦꯂꯦꯟ ꯃꯈꯨꯠ ꯑꯗꯨꯅ ꯊꯣꯡꯅꯥꯎꯗ ꯊꯤꯜꯂꯤ ꯑꯗꯨꯒ ꯃꯆꯤꯟꯗ ꯇꯞꯅ ꯍꯥꯏꯔꯛꯏ, "ꯅꯨꯄꯤ, ꯅꯨꯄꯤ." ꯔꯥꯅꯤ ꯊꯣꯡꯅꯥꯎꯔꯣꯝꯗ ꯌꯦꯡꯂꯛꯏ꯫ "ꯇꯥꯃꯣ, ꯀꯅꯥꯁꯨ ꯂꯩꯇꯦ, ꯀꯩꯗꯧꯔꯒꯦ?" "ꯑꯁꯤꯗ, ꯑꯁꯤꯗ, ꯑꯁꯤꯗ ꯂꯩꯔꯦ." ꯔꯥꯅꯤ ꯃꯄꯨꯔꯣꯏꯕꯒꯤ ꯃꯇꯧ ꯑꯗꯨ ꯆꯤꯡꯅꯔꯗꯨꯅ ꯍꯧꯒꯠꯂꯒ ꯈꯣꯏꯖꯨ ꯂꯩꯈꯝ ꯊꯥꯗꯣꯔꯛꯏ꯫ ꯔꯥꯅꯤ ꯈꯣꯏꯖꯨ ꯂꯩꯈꯝꯗꯨ ꯄꯥꯏꯗꯨꯅ ꯃꯄꯥꯟꯗ ꯊꯣꯔꯛꯄꯗ ꯃꯥꯒꯤ ꯃꯃꯥꯡꯗ ꯃꯤ ꯑꯃ ꯁꯝꯃꯒ ꯆꯦꯟꯈꯤꯕꯗꯧꯅ ꯇꯧꯏ꯫ "ꯀꯩꯅꯣ ꯍꯧꯖꯤꯛꯀꯤꯗꯨꯕꯣ? ꯑꯩꯒꯤ ꯋꯥꯈꯜꯅꯔꯅꯦ?" "ꯑꯩꯒꯤ ꯋꯥꯈꯜꯅ ꯑꯣꯏꯔꯝꯒꯅꯤ." ꯔꯥꯅꯤ ꯈꯣꯏꯖꯨ ꯂꯩꯈꯝꯗꯨ ꯙꯥꯔꯤ ꯃꯄꯥꯟꯗ ꯊꯅꯝꯂꯒ ꯏꯃꯨꯡꯗ ꯆꯪꯂꯛꯏ꯫ ꯔꯥꯅꯤ ꯆꯪꯈ꯭ꯔꯕ ꯃꯇꯨꯡ ꯆꯥꯛꯇꯨꯅ ꯂꯩꯔꯤꯕ ꯃꯩ ꯑꯗꯨ ꯈꯪꯍꯧꯗꯅ ꯃꯨꯠꯈꯤ꯫ ꯈꯦꯂꯦꯟ ꯃꯁꯥ ꯄꯨꯝꯕ ꯍꯨꯃꯥꯡꯇꯅ ꯂꯣꯏꯔꯦ꯫ ꯑꯍꯤꯡꯗꯨꯃ ꯃꯍꯥꯛ ꯇꯨꯝꯊꯕ ꯌꯥꯔꯝꯗꯦ꯫ ꯉꯁꯥꯏ ꯃꯍꯥꯛꯅ ꯎꯈꯤꯕꯁꯤꯡ ꯑꯗꯨ ꯅꯤꯡꯁꯤꯡꯗꯨꯅ ꯂꯩꯔꯦ꯫ ꯔꯥꯅꯤꯁꯨ ꯑꯗꯨꯃꯉꯥꯏ ꯃꯄꯨꯔꯣꯏꯕꯒꯤ ꯃꯇꯧ ꯑꯗꯨ ꯀꯔꯤ ꯇꯧꯔꯕꯅꯣ ꯈꯜꯂꯝꯃꯤ꯫ ꯃꯗꯨꯇꯁꯨ ꯅꯠꯇꯅ ꯃꯈꯣꯏꯅ ꯉꯁꯥꯏ ꯁꯥꯟꯅꯈꯤꯕ ꯋꯥꯔꯤ ꯑꯗꯨꯕꯨꯁꯨ ꯅꯤꯡꯁꯤꯡꯂꯒ ꯃꯁꯥꯗꯨ ꯄꯣꯊꯥꯐꯝ ꯈꯪꯗꯕ ꯍꯥꯏꯕꯗꯨ ꯑꯣꯏꯔꯦ꯫ ꯑꯍꯤꯡ ꯑꯗꯨ ꯍꯧꯈ꯭ꯔꯦ꯫ ꯈꯦꯂꯦꯟ ꯑꯌꯨꯛ ꯉꯟꯅ ꯍꯧꯒꯠꯂꯒ ꯗ꯭ꯔꯦꯁ ꯂꯣꯏꯁꯤꯜꯂꯤ꯫ ꯔꯥꯅꯤꯅ "ꯇꯥꯃꯣ, ꯀꯗꯥꯏꯗ ꯆꯠꯄꯤꯒꯗꯕꯅꯣ?" "ꯊꯕꯛ ꯑꯃ ꯆꯠꯀꯦ ꯇꯧꯕꯅꯤ." "ꯀꯗꯥꯏꯗꯅꯣ ꯇꯥꯃꯣ? ꯀꯅꯥꯒ ꯆꯠꯄꯤꯒꯗꯕꯅꯣ?" "ꯍꯪꯈ꯭ꯔꯦꯗ, ꯅꯨꯄꯤ ꯑꯉꯥꯡ ꯆꯒꯠ ꯆꯒꯠ ꯇꯧꯒꯅꯨ꯫ ꯅꯪꯒꯤ ꯂꯩꯐꯝ ꯊꯣꯛꯄ ꯑꯗꯨꯝ ꯂꯩꯌꯨ." "ꯇꯥꯃꯣꯒꯤ ꯆꯠꯄꯗ ꯊꯤꯡꯖꯕꯗꯤ ꯅꯠꯇꯦ꯫ ꯑꯉꯥꯡꯒꯤ ꯕꯣꯔꯗꯤꯡ ꯑꯃꯗꯤ ꯁ꯭ꯀꯨꯜꯒꯤ ꯐꯤꯁ ꯊꯤꯅꯕ ꯃꯇꯝ ꯑꯣꯏꯔꯦ, ꯑꯗꯨꯒꯤ ꯆꯠꯄꯤꯔꯨꯁꯤꯅ ꯍꯥꯏꯖꯕꯅꯤ." ꯄꯩꯁꯥꯗꯣ ꯑꯗꯨ ꯂꯩꯇꯕꯒꯤꯅꯤ ꯆꯠꯇꯣꯏꯁꯦ꯫ ꯅꯠꯇꯦ, ꯏꯃꯨꯡꯁꯤꯗ ꯀꯅꯥ ꯄꯩꯁꯥ ꯊꯣꯛꯀꯦ? ꯑꯩꯅ ꯊꯕꯛ ꯑꯃ ꯇꯧꯕꯁꯤꯅ ꯄꯨꯔꯤꯕ ꯅꯠꯇ꯭ꯔꯣ? ꯂꯩꯕ꯭ꯔꯥ ꯂꯩꯇꯕ꯭ꯔꯥꯁꯨ ꯍꯪꯗꯦ, ꯊꯕꯛ ꯆꯠꯂꯝꯗꯥꯏꯁꯤꯗ." ꯔꯥꯅꯤ ꯃꯄꯨꯔꯣꯏꯕꯒꯤ ꯋꯥꯍꯩ ꯑꯗꯨꯗ ꯍꯪꯒꯠꯅ ꯈꯨꯝꯂꯨꯕꯁꯨ ꯉꯝꯖꯗꯦ꯫ ꯈꯦꯂꯦꯟ ꯀꯔꯤꯝꯇ ꯍꯥꯏꯔꯝꯗꯅ ꯃꯥꯒꯤ ꯂꯣꯏꯁꯤꯟꯐꯝ ꯊꯣꯛꯄ ꯂꯣꯏꯁꯤꯜꯂꯒ ꯒꯥꯔꯤ ꯊꯧꯗꯣꯛꯇꯨꯅ ꯆꯠꯈꯤ꯫ ꯈꯝꯕꯒ ꯈꯦꯂꯦꯟꯒ ꯈꯥꯕꯒꯤ ꯃꯌꯨꯝꯗ ꯂꯥꯛꯂꯝꯃꯤ꯫ ꯈꯝꯕꯅ "ꯏꯇꯥꯎ ꯈꯥꯕ, ꯈꯥꯕ!" ꯅꯟꯗꯤꯅꯤꯅ "ꯑꯦ, ꯈꯝꯕ, ꯂꯥꯛꯑꯣ, ꯀꯥꯈꯠꯂꯛꯑꯣ." "ꯇꯥꯃꯣ, ꯈꯝꯕꯒ ꯈꯦꯂꯦꯟꯒ ꯂꯥꯛꯏꯌꯦ." ꯈꯥꯕꯅ "ꯑꯗꯨꯗꯤ ꯆꯪꯍꯜꯂꯛꯎꯗꯅ." "ꯍꯣꯏ." ꯅꯟꯗꯤꯅꯤ ꯃꯄꯥꯟ ꯊꯣꯔꯛꯇꯨꯅ "ꯇꯥꯃꯣꯅ ꯏꯃꯨꯡꯗ ꯑꯣꯏꯅ ꯆꯪꯕꯤꯔꯛꯑꯣ ꯍꯥꯏꯌꯦ." "ꯍꯣꯏ ꯍꯣꯏ." ꯈꯥꯕꯅ "ꯑꯁ, ꯑꯁꯨꯛ ꯉꯟꯅ?" ꯅꯟꯗꯤꯅꯤꯅ "ꯑꯩ ꯆꯥ ꯂꯣꯜꯂꯨꯈꯤꯒꯦ, ꯆꯥ ꯊꯛꯈꯤꯁꯦ." "ꯌꯥꯔꯅꯤ, ꯇꯧꯕꯤꯔꯨꯔꯅꯨ." "ꯀꯨꯏꯔꯣꯏꯌꯦ, ꯐꯝꯕꯤꯔꯝꯃꯣ." ꯅꯟꯗꯤꯅꯤꯗꯨ ꯊꯣꯛꯈ꯭ꯔꯦ꯫ ꯈꯥꯕꯅ "ꯀꯩ ꯂꯩꯔꯒꯦ ꯅꯣꯏꯕꯣ?" ꯈꯝꯕꯒ ꯈꯦꯂꯦꯟꯒ ꯍꯥꯏꯐꯦꯠ ꯌꯦꯡꯅꯩ꯫ ꯈꯦꯂꯦꯟꯅ "ꯑꯩꯈꯣꯏꯅ ꯇꯧꯔꯨꯕꯗꯣ ꯑꯗꯨꯒꯤ ꯃꯇꯥꯡꯗꯅꯤ." "ꯑꯗꯨ ꯀꯩꯗꯧꯔꯒꯦ?" ꯈꯦꯂꯦꯟ ꯊꯣꯛꯈꯤꯕ ꯋꯥꯔꯤ ꯄꯨꯝꯕ ꯈꯥꯕꯗ ꯂꯤꯔꯝꯃꯤ꯫ ꯈꯝꯕꯁꯨ ꯃꯉꯥꯏ ꯃꯉꯣꯟꯗ ꯊꯣꯛꯈꯤꯕ ꯄꯨꯝꯕ ꯂꯤꯔꯝꯃꯤ꯫ ꯈꯥꯕ ꯃꯈꯣꯟ ꯍꯧꯅ ꯅꯣꯛꯊꯣꯔꯛꯏ꯫ "ꯃꯤ ꯐꯥꯎꯕ ꯂꯩꯐꯝ ꯂꯩꯇ꯭ꯔꯀꯥꯟꯁꯤꯗ ꯀꯗꯥꯏꯗꯒꯤ ꯊꯋꯥꯏ? ꯃꯣꯏꯒꯤ ꯂꯩꯐꯝꯒ ꯂꯩꯇꯦꯅꯦꯍꯦ! ꯃꯣꯏꯗꯤ ꯀꯩꯁꯨ ꯅꯠꯇꯦꯀꯣ, ꯃꯣꯏꯒꯨꯝꯕ ꯀꯌꯥꯅꯤ ꯑꯩꯒꯤ ꯈꯨꯠꯇ ꯇꯨꯝꯈ꯭ꯔꯤꯕꯁꯦ꯫ ꯀꯩꯁꯨ ꯈꯜꯂꯨꯅꯨꯁꯦ, ꯅꯣꯏ ꯍꯟꯗꯛꯅ ꯑꯍꯥꯟꯕ ꯑꯣꯏꯗꯧꯔꯤꯅꯤ." ꯈꯝꯕꯅ "ꯑꯩꯈꯣꯏ..." ꯋꯥꯗꯨ ꯍꯥꯏꯗ꯭ꯔꯤꯉꯩ ꯈꯥꯕꯅ "ꯈꯝꯕ, ꯑꯣꯟꯊꯣꯛꯅ ꯅꯨꯄꯥ ꯃꯥꯟꯈꯤꯗ꯭ꯔꯦꯍꯦ!" ꯈꯝꯕꯒ ꯈꯦꯂꯦꯟꯒꯗꯨ ꯃꯈꯥ ꯇꯥꯅ ꯋꯥ ꯍꯥꯏꯕ ꯉꯝꯂꯝꯗꯦ, ꯃꯔꯝꯗꯤ ꯃꯤꯒꯤ ꯃꯈꯥꯗ ꯊꯕꯛ ꯇꯧꯔꯨꯕꯅꯤꯅ ꯋꯥꯍꯩ ꯑꯃ ꯐꯥꯎꯕ ꯍꯥꯏꯕ ꯉꯝꯖꯗꯦ꯫ ꯅꯟꯗꯤꯅꯤꯅ
ꯇꯥꯃꯣ ꯆꯥꯁꯤꯗ ꯂꯩꯔꯦ ꯈꯥꯕꯅ ꯑꯩꯅ ꯉꯔꯥꯡ ꯅꯉꯣꯟꯗ ꯄꯤꯈꯤꯕ ꯁꯦꯟꯐꯝꯗꯨ ꯄꯨꯊꯣꯔꯛꯎ ꯈꯝꯕꯒ ꯈꯦꯂꯦꯟꯒ ꯄꯩꯁꯥ ꯄꯜꯂꯛꯄ ꯑꯗꯨꯗ ꯅꯣꯛꯐꯦꯠ ꯇꯧꯅ ꯌꯦꯡꯅꯩ ꯅꯟꯗꯤꯅꯤ ꯄꯩꯁꯥꯗꯨ ꯂꯧꯊꯣꯛꯇꯨꯅ ꯇꯥꯃꯣ ꯁꯤꯗ ꯂꯩꯔꯦ ꯈꯥꯕꯅ ꯁꯦ 2 ꯂꯥꯛꯁꯅꯤ ꯅꯈꯣꯏ ꯑꯅꯤꯒꯤ ꯈꯦꯂꯦꯟꯅ ꯑꯗꯨꯗꯤ ꯑꯩꯈꯣꯏ ꯑꯃꯨꯛ ꯆꯠꯅꯕ ꯇꯧꯔꯒꯦ ꯈꯥꯕꯅ ꯊꯕꯛ ꯈꯨꯗꯤꯡ ꯆꯦꯛꯁꯤꯟꯅ ꯇꯧꯁꯤ ꯃꯅꯥ ꯃꯅꯤꯟ ꯍꯦꯛ ꯅꯥꯏꯈꯤꯕꯗ ꯇꯧꯒꯗꯧꯔꯤꯕ ꯊꯕꯛ ꯈꯨꯗꯤꯡꯃꯛ ꯂꯣꯏꯅ ꯁꯣꯏꯒꯗꯧꯔꯤꯕꯅꯤ ꯑꯗꯨꯒ ꯀꯔꯤꯁꯨ ꯅꯠꯇꯕ ꯊꯕꯛꯇ ꯀꯥ ꯍꯦꯟꯅ ꯈꯟꯖꯤꯜꯂꯅꯨꯀꯣ ꯉꯥꯏꯍꯥꯛ ꯋꯥꯔꯤ ꯋꯥꯇꯥꯏ ꯁꯥꯟꯅꯔꯕ ꯃꯇꯨꯡꯗ ꯆꯠꯈ꯭ꯔꯦ ꯃꯇꯝꯅ ꯀꯅꯥꯕꯨꯁꯨ ꯉꯥꯏꯕꯤꯗꯦ ꯃꯤꯑꯣꯏꯕ ꯑꯩꯈꯣꯏꯅ ꯃꯇꯝ ꯃꯥꯕꯨ ꯉꯥꯏꯕ ꯈꯛꯇꯅꯤ ꯀꯣꯔꯧꯃꯥꯁꯨ ꯃꯌꯨꯝ ꯆꯪꯈ꯭ꯔꯦ ꯎꯆꯦꯛ ꯋꯥꯌꯥ ꯀꯌꯥꯁꯨ ꯃꯌꯨꯝ ꯃꯌꯨꯝꯗ ꯆꯪꯅꯈ꯭ꯔꯦ ꯄꯣꯊꯥꯕ ꯃꯇꯝ ꯍꯥꯏꯕꯗꯨ ꯑꯣꯏꯔꯗꯨꯅ ꯈꯥꯕ ꯃꯥꯒꯤ ꯇꯣꯉꯥꯟꯕ ꯀꯥ ꯑꯃꯗ ꯐꯥꯏꯜ ꯈꯔ ꯆꯦꯛ ꯇꯧꯗꯨꯅ ꯂꯩꯔꯤ ꯎꯄꯨ ꯃꯊꯛꯇ ꯊꯝꯕ ꯂꯥꯏꯔꯤꯛ ꯈꯔ ꯃꯈꯥꯗ ꯇꯥꯔꯛꯏ ꯈꯥꯕ ꯃꯁꯥꯗꯨ ꯈꯪꯄ꯭ꯔꯦꯛ ꯈꯪꯏ ꯑꯁ ꯀꯃꯥꯏ ꯇꯥꯔꯛꯏꯖꯥꯠꯅꯣ ꯁꯤꯕꯣ ꯇꯥꯔꯤꯕ ꯂꯥꯏꯔꯤꯛꯁꯤꯡ ꯑꯗꯨ ꯈꯨꯟꯒꯠꯇꯨꯅ ꯍꯥꯟꯅꯒꯤ ꯃꯐꯝꯗ ꯊꯅꯝꯂꯒ ꯃꯥꯏ ꯂꯩꯗꯨꯅ ꯂꯥꯛꯄ ꯍꯧꯏ ꯂꯥꯏꯔꯤꯛꯁꯤꯡ ꯑꯗꯨ ꯑꯃꯨꯛ ꯇꯥꯔꯛꯏ ꯀꯔꯤꯅꯣ ꯇꯧꯔꯤꯁꯤꯕꯣ ꯑꯃꯨꯛ ꯍꯧꯒꯠꯂꯒ ꯊꯥꯡꯒꯠꯂꯒ ꯊꯅꯝꯃꯤ ꯍꯟꯗꯛꯇꯤ ꯂꯥꯏꯔꯤꯛꯁꯤꯡ ꯑꯗꯨ ꯇꯥꯔꯛꯈꯤꯗ꯭ꯔꯦ ꯊꯣꯡꯅꯥꯎꯁꯤꯡ ꯑꯗꯨ ꯍꯥꯡꯗꯣꯛꯄꯅ ꯅꯨꯡꯁꯤꯠꯁꯨ ꯂꯤꯔꯤ ꯂꯤꯔꯤ ꯁꯤꯜꯂꯛꯂꯤ ꯅꯨꯡꯁꯤꯠꯅ ꯍꯨꯝꯂꯛꯄꯗ ꯄꯔꯗꯥꯁꯤꯡꯁꯨ ꯍꯥꯏꯅ ꯍꯨꯝꯅ ꯁꯥꯟꯅꯔꯤ ꯄꯔꯗꯥꯁꯤꯡ ꯑꯗꯨꯒꯤ ꯃꯔꯨꯝꯗꯒꯤ ꯃꯤ ꯑꯃ ꯂꯦꯞꯇꯨꯅ ꯂꯩꯕꯒꯤ ꯃꯃꯤ ꯇꯥꯔꯤꯕ ꯑꯗꯨ ꯈꯥꯕꯅ ꯎꯔꯝꯃꯤ ꯈꯥꯕꯅ ꯀꯅꯥꯅꯣ ꯑꯗꯨꯗ ꯂꯦꯞꯂꯤꯕꯗꯨꯕꯣ ꯈꯥꯕ ꯆꯪꯁꯤꯟꯗꯨꯅ ꯄꯔꯗꯥꯔ ꯑꯗꯨ ꯍꯥꯏꯗꯣꯛꯏ ꯑꯗꯨꯕꯨ ꯀꯅꯥꯁꯨ ꯂꯩꯔꯝꯗꯦ ꯀꯩꯅꯣꯅꯦ ꯍꯧꯖꯤꯛꯀꯤꯗꯨꯕꯨ ꯑꯩꯒꯤ ꯋꯥꯈꯜꯅ ꯑꯣꯏꯔꯕ ꯖꯥꯠꯂꯅꯦ ꯈꯥꯕ ꯆꯧꯀ꯭ꯔꯤꯗꯨꯗ ꯍꯦꯛ ꯐꯝꯗꯕꯒ ꯎꯄꯨ ꯃꯅꯨꯡꯗꯒꯤ ꯇꯣꯛ ꯇꯣꯛ ꯊꯤꯟꯕꯒꯤ ꯃꯈꯣꯜ ꯇꯥꯔꯛꯏ ꯀꯩ ꯃꯈꯣꯟꯅꯣꯅꯦ ꯍꯩ ꯇꯥꯔꯤꯕ ꯅꯪꯕꯣ ꯈꯥꯕ ꯃꯥꯒꯤ ꯅꯨꯄꯤꯕꯨ ꯀꯧꯖꯩ ꯑꯗꯨꯕꯨ ꯀꯅꯥꯃꯠꯇ ꯈꯨꯝꯂꯛꯇꯦ ꯊꯤꯟꯂꯛꯂꯤꯕ ꯈꯣꯟꯖꯦꯜ ꯑꯗꯨ ꯂꯦꯞꯇꯦ ꯍꯦꯟꯅ ꯊꯤꯟꯂꯛꯄꯒꯨꯝ ꯇꯧꯔꯤ ꯈꯥꯕꯅ ꯃꯁꯤ ꯅꯨꯄꯤꯁꯤꯕꯨ ꯀꯔꯤ ꯍꯥꯞꯆꯤꯜꯂꯝꯃꯕꯖꯥꯠꯅꯣ ꯈꯥꯕ ꯍꯧꯒꯠꯇꯨꯅ ꯎꯄꯨꯗꯨ ꯍꯥꯡꯗꯣꯛꯏ ꯀꯔꯤꯁꯨ ꯂꯩꯔꯝꯗꯦ ꯍꯥꯡꯗꯣꯛꯂꯤꯕ ꯊꯣꯡ ꯑꯗꯨꯒꯤ ꯒ꯭ꯂꯥꯁꯁꯤꯡꯗꯨ ꯈꯪꯍꯧꯗꯅ ꯀꯥꯏꯔꯛꯏ ꯂꯤꯛꯂꯤ ꯃꯆꯦꯠ ꯑꯃꯅ ꯈꯥꯕ ꯇꯝꯅ ꯄꯥꯏꯁꯤꯜꯂꯛꯇꯨꯅ ꯃꯈꯨꯠꯇ ꯊꯤꯜꯂꯤ ꯈꯥꯕ ꯆꯩꯅꯥꯗꯨ ꯈꯪꯖꯩ ꯇꯧꯔꯤꯕ ꯃꯇꯧ ꯑꯁꯤ ꯑꯉꯛꯄ ꯍꯥꯏꯕꯗꯨ ꯑꯣꯏꯔꯦ ꯊꯣꯡꯅꯥꯎꯗꯨꯒꯤ ꯃꯔꯨꯝꯗꯒꯤ ꯅꯨꯄꯤ ꯑꯃꯒꯤ ꯈꯣꯟꯖꯦꯜꯅ ꯑꯩꯕꯨ ꯑꯃꯨꯛꯇ ꯈꯟꯕꯤꯌꯣ ꯈꯥꯕ ꯆꯩꯅꯥꯈꯣꯜ ꯑꯗꯨ ꯈꯥꯡꯂꯒ ꯈꯣꯟꯖꯦꯜ ꯑꯗꯨ ꯇꯝꯅ ꯆꯪꯁꯤꯜꯂꯛꯏ ꯊꯣꯡꯅꯥꯎ ꯑꯗꯨꯒꯤ ꯃꯅꯥꯛ ꯌꯧꯔꯛꯄꯗꯗꯤ ꯀꯅꯥꯁꯨ ꯂꯩꯔꯝꯗꯦ ꯇꯥꯔꯤꯕ ꯈꯣꯟꯖꯦꯜ ꯑꯗꯨ ꯃꯊꯛꯂꯣꯝꯗꯒꯤ ꯑꯣꯏꯅ ꯇꯥꯔꯛꯏ ꯈꯥꯕꯅ ꯀꯅꯥꯅꯣꯅꯦ ꯈꯥꯕꯗꯁꯨ ꯎꯁꯤꯠꯇꯕ ꯈꯥꯕ ꯀꯅꯥꯅꯣ ꯈꯪꯍꯟꯒꯦ ꯊꯣꯔꯛꯂꯣ ꯁꯥꯂꯥ ꯅꯨꯄꯤ ꯅꯪꯅ ꯊꯣꯔꯣ ꯅꯊ꯭ꯋꯥꯏꯗꯨ ꯂꯧꯒꯦꯅꯦ ꯐꯠꯇꯕꯒꯤ ꯍꯧꯅꯕꯤ ꯍꯥꯠꯄꯤ ꯇꯨꯞꯄꯤ ꯍꯥꯏꯕꯁꯤ ꯃꯥꯒꯤ ꯍꯩꯅꯕꯤ ꯑꯣꯏꯗꯨꯅꯁꯨ ꯂꯩꯔꯛꯂꯕꯅꯤ ꯋꯥꯈꯜ ꯑꯗꯨ ꯍꯣꯡꯗꯣꯛꯄ ꯉꯝꯗꯦ ꯈꯥꯕꯒꯤ ꯎꯁꯤꯠ ꯊꯑꯣꯏꯗꯕ ꯋꯥꯍꯩ ꯑꯗꯨꯅ ꯇꯥꯔꯝꯂꯤꯕ ꯈꯣꯟꯖꯦꯜ ꯑꯗꯨ ꯂꯦꯞꯈ꯭ꯔꯦ ꯉꯥꯏꯍꯥꯛꯇꯪꯗꯨꯗ ꯄꯨꯡꯆꯤꯛ ꯍꯦꯛ ꯆꯤꯛꯏ ꯃꯈꯨꯠ ꯑꯅꯥꯕꯗꯨꯁꯨ ꯀꯟꯅ ꯄꯥꯏꯁꯤꯜꯂꯤ ꯈꯪꯍꯧꯗꯦ ꯃꯊꯛ ꯑꯗꯨꯗ ꯃꯤ ꯆꯠꯄꯒꯤ ꯈꯣꯟꯖꯦꯜ ꯒꯝ ꯒꯝ ꯇꯥꯔꯛꯏ ꯆꯥꯛꯈꯨꯝꯂꯣꯝꯗ ꯀꯣꯟ ꯂꯤꯛ ꯃꯌꯥꯝ ꯑꯣꯟꯊꯕꯒꯤ ꯈꯣꯟꯖꯦꯜꯁꯨ ꯑꯃꯨꯛ ꯇꯥꯔꯛꯏ ꯃꯗꯨꯗ ꯅꯠꯇꯦ ꯅꯨꯄꯤ ꯑꯃꯒꯤ ꯈꯣꯟꯖꯦꯜꯅ ꯄꯦꯟꯅ ꯄꯦꯟꯅ ꯅꯣꯛꯄꯒꯨꯝꯁꯨ ꯇꯥꯔꯤ ꯈꯥꯕ ꯃꯍꯥꯛꯅ ꯂꯩꯔꯤꯕ ꯀꯥ ꯑꯗꯨꯗꯒꯤ ꯆꯦꯟꯊꯣꯔꯛꯏ ꯆꯥꯛꯈꯨꯝꯗ ꯃꯤ ꯑꯃꯅ ꯒ꯭ꯂꯥꯁꯁꯤꯡ ꯑꯗꯨ ꯊꯥꯗꯕꯒꯤ ꯊꯨꯒꯥꯏꯕꯒꯤ ꯃꯈꯣꯜꯁꯨ ꯇꯥꯔꯗꯨꯅ ꯆꯥꯛꯈꯨꯝꯂꯣꯝꯗ ꯃꯁꯥ ꯑꯗꯨ ꯀꯤꯅ ꯀꯤꯅ ꯆꯪꯂꯛꯏ ꯆꯥꯛꯈꯨꯝꯗꯨꯒꯤ ꯀꯥꯆꯤꯟꯋꯥꯏꯗ ꯅꯨꯄꯤ ꯑꯃ ꯇꯥꯁꯤꯟꯗꯨꯅ ꯐꯝꯂꯒ ꯀꯔꯤꯒꯨꯝꯕ ꯑꯃ ꯆꯥꯕꯒꯤ ꯃꯈꯣꯟ ꯄꯦꯗ꯭ꯔꯦꯛ ꯄꯦꯗ꯭ꯔꯦꯛ ꯂꯥꯎꯅ ꯇꯥꯔꯤ ꯈꯥꯕ ꯇꯞꯅ ꯆꯪꯁꯤꯟꯗꯨꯅ ꯌꯦꯡꯂꯛꯏ ꯅꯟꯗꯤꯅꯤ ꯅꯪꯗꯤ ꯁꯤꯗ ꯀꯩꯗꯧꯔꯝꯂꯤꯅꯣ ꯀꯥꯆꯤꯟꯗꯨꯗ ꯂꯥꯎ ꯑꯩ ꯈꯨꯠꯁꯦ ꯁꯣꯛꯑꯦ ꯍꯤꯗꯥꯛ ꯑꯝꯇ ꯍꯥꯞꯁꯤ ꯃꯥꯅ ꯉꯥꯡꯂꯤꯕꯗꯨ ꯀꯔꯤꯁꯨ ꯇꯥꯗꯦ ꯃꯥꯒꯤ ꯆꯥꯐꯝ ꯊꯣꯛꯄꯗꯨ ꯑꯗꯨꯃꯛ ꯆꯥꯔꯒ ꯂꯩ ꯈꯥꯕꯅ ꯃꯁꯥꯗꯨ ꯄꯥꯏꯗꯨꯅ ꯍꯥꯏꯐꯦꯠ ꯆꯤꯡꯊꯣꯛꯂꯨꯕꯗꯗꯤ ꯅꯟꯗꯤꯅꯤ ꯃꯈꯣꯏꯒꯤ ꯌꯨꯝꯗ ꯂꯣꯏꯕ ꯍꯧꯗꯣꯡ ꯑꯗꯨ ꯆꯥꯗꯨꯅ ꯂꯩꯔꯝꯃꯤ ꯃꯃꯥꯏ ꯃꯃꯤꯠ ꯏꯅ ꯄꯨꯡꯇꯩ ꯇꯩꯔꯝꯃꯤ ꯈꯥꯕ ꯃꯗꯨ ꯎꯕꯗ ꯃꯃꯥꯏ ꯂꯩꯊꯣꯔꯛꯏ ꯃꯍꯥꯛꯅ ꯂꯩꯊꯣꯔꯛꯄ ꯃꯇꯝꯗꯗꯤ ꯃꯃꯥꯏ ꯃꯄꯥ ꯆꯞ ꯆꯥꯅꯅ ꯅꯟꯗꯤꯅꯤꯒꯤ ꯏ ꯇꯩꯔꯕ ꯃꯃꯥꯏ ꯑꯗꯨ ꯃꯥꯒꯤ ꯃꯃꯥꯏ ꯃꯄꯥ ꯆꯞ ꯆꯥꯅꯅ ꯂꯩꯔꯦ ꯅꯟꯗꯤꯅꯤ ꯃꯈꯨꯠꯇꯁꯨ ꯊꯥꯡ ꯑꯃ ꯄꯥꯏꯗꯨꯅ ꯈꯥꯕ ꯇꯝꯅ ꯆꯪꯁꯤꯜꯂꯛꯏ ꯑꯀꯤꯕ ꯑꯃꯒꯤ ꯁꯛꯇꯝꯒ ꯂꯣꯏꯅꯅ ꯈꯥꯕꯕꯨ ꯍꯥꯠꯂꯒꯤ ꯃꯇꯥꯒꯨꯝ ꯄꯥꯏꯁꯤꯜꯂꯛꯏ ꯈꯥꯕ ꯌꯥꯝ ꯀꯟꯅ ꯂꯥꯎꯏ ꯅꯟꯗꯤꯅꯤꯅ ꯇꯥꯃꯣ ꯇꯥꯃꯣ
ꯈꯥꯕꯗꯨ ꯒ꯭ꯌꯥꯟ ꯂꯥꯛꯏ ꯃꯥꯒꯤ ꯐꯃꯨꯡꯗ ꯍꯤꯞꯇꯨꯅ ꯂꯩꯔꯝꯃꯤ ꯅꯟꯗꯤꯅꯤꯅ ꯇꯥꯃꯣ ꯒ꯭ꯌꯥꯟ ꯈꯔ ꯇꯥꯕꯤꯔꯕꯣ ꯈꯥꯕ ꯃꯥꯒꯤ ꯅꯨꯄꯤꯗꯨ ꯎꯕꯗ ꯃꯁꯥꯗꯨ ꯈꯪꯄ꯭ꯔꯦꯛ ꯈꯪꯅ ꯆꯣꯡꯈꯠꯇꯨꯅ ꯃꯅꯤꯡ ꯍꯜꯂꯤ ꯇꯥꯃꯣ ꯀꯩꯗꯧꯔꯒꯦ ꯅꯪ ꯆꯪꯁꯤꯜꯂꯛꯀꯅꯨ ꯅꯋꯥ ꯍꯥꯠꯀꯦ ꯇꯧꯕ ꯅꯪꯗꯤ ꯆꯪꯁꯤꯜꯂꯛꯀꯅꯨ ꯅꯟꯗꯤꯅꯤ ꯉꯛꯅ ꯇꯥꯃꯣ ꯀꯩꯅꯣ ꯇꯥꯛꯄꯤꯔꯤꯕꯁꯤꯕꯣ ꯍꯤꯡꯆꯥꯕꯤ ꯏꯁꯥꯒꯤ ꯌꯨꯝꯗ ꯂꯣꯏꯕ ꯖꯤꯕ ꯐꯥꯎꯕ ꯍꯤꯡꯅ ꯆꯥꯕ ꯉꯝꯗꯦ ꯃꯅꯥꯛꯇ ꯂꯩꯔꯝꯕ ꯗꯣꯛꯇꯔ ꯑꯗꯨꯅ ꯁꯔ ꯈꯥꯕ ꯔꯤꯂꯦꯛꯁ ꯇꯞꯊꯕꯤꯌꯨ ꯁꯔꯒꯤ ꯋꯥꯈꯜꯅ ꯀꯔꯤꯒꯨꯝꯕ ꯈꯔ ꯎꯕꯅꯁꯨ ꯑꯣꯏꯔꯝꯕ ꯌꯥꯏ ꯁꯔ ꯈꯥꯕꯅ ꯅꯠꯇꯦ ꯑꯩꯒꯤ ꯏꯃꯤꯠꯃꯛꯅ ꯎꯍꯧꯔꯕꯅꯤ ꯗꯣꯛꯇꯔ ꯑꯗꯨꯅ ꯌꯥꯔꯔꯣꯏ ꯈꯟꯗꯨꯅ ꯈꯥꯕꯕꯨ ꯇꯨꯝꯅꯕ ꯍꯥꯏꯗꯨꯅ ꯏꯟꯖꯦꯛꯁꯟ ꯀꯥꯞꯁꯤꯜꯂꯝꯃꯤ ꯏꯟꯖꯦꯛꯁꯟ ꯑꯗꯨꯒꯤ ꯃꯌꯥꯏꯅ ꯉꯥꯏꯍꯥꯛꯇꯪ ꯇꯨꯝꯊꯔꯨꯔꯕ ꯃꯇꯨꯡꯗ ꯈꯥꯕ ꯃꯥꯒꯤ ꯅꯨꯄꯤꯔꯣꯝꯗ ꯑꯣꯟꯁꯤꯜꯂꯛꯇꯨꯅ ꯃꯃꯤꯠꯇꯨ ꯄꯥꯡꯊꯣꯔꯛꯏ ꯃꯃꯤꯠ ꯄꯥꯡꯊꯣꯔꯛꯄ ꯃꯇꯝꯗ ꯅꯥꯎꯕꯤꯒꯤ ꯍꯟ ꯊꯥꯡꯂꯕ ꯀꯔꯨꯝ ꯀꯔꯨꯝ ꯇꯧꯔꯕ ꯃꯃꯥꯏ ꯑꯗꯨ ꯈꯥꯕꯗ ꯃꯨꯟꯅ ꯌꯦꯡꯗꯨꯅ ꯂꯩꯔꯝꯃꯤ ꯈꯥꯕ ꯃꯁꯥꯗꯨ ꯈꯪꯄ꯭ꯔꯦꯛ ꯈꯪꯅ ꯃꯈꯥꯗ ꯆꯣꯡꯊꯩ ꯑꯃꯨꯛꯁꯨ ꯌꯦꯡꯂꯨꯕ ꯃꯇꯝꯗꯗꯤ ꯀꯅꯥꯁꯨ ꯂꯩꯔꯝꯗꯦ ꯀꯥꯡꯈꯗꯒꯤ ꯀꯔꯤꯒꯨꯝꯕ ꯈꯣꯟꯖꯦꯜ ꯑꯃ ꯇꯥꯔꯛꯏ ꯈꯥꯕ ꯃꯁꯥꯗꯨ ꯀꯤꯕꯅꯁꯨ ꯂꯣꯏꯔꯦ ꯈꯪꯍꯧꯗꯅ ꯈꯥꯕꯒꯤ ꯃꯈꯣꯡ ꯑꯗꯨ ꯄꯥꯏꯔꯒ ꯀꯥꯡꯈꯗ ꯆꯤꯡꯁꯤꯟꯈꯤ